ꯃ꯭ꯌꯥꯟꯃꯥꯔꯗ ꯃꯤꯂꯤꯇꯔꯤꯅ ꯔꯤꯖꯅꯦꯜ ꯁ꯭ꯇꯦꯠ CMꯁꯤꯡ ꯊꯥꯗꯣꯛꯈ꯭ꯔꯦ꯫ ꯃ꯭ꯌꯥꯟꯃꯥꯔꯗ ꯑꯃꯨꯛ ꯍꯟꯅ ꯂꯩꯉꯥꯛ ꯀꯟꯇ꯭ꯔꯣꯜ ꯇꯧꯈ꯭ꯔꯕ ꯃꯤꯂꯤꯇꯔꯤꯅ ꯔꯤꯖꯅꯦꯜ ꯑꯃꯁꯨꯡ ꯁ꯭ꯇꯦꯠ ꯆꯤꯐ ꯃꯤꯅꯤꯁꯇꯔ ꯀꯌꯥꯗꯤ ꯊꯥꯗꯣꯛꯈ꯭ꯔꯦ꯫ ꯑꯗꯨꯕꯨ ꯁ꯭ꯇꯦꯠ ꯀꯥꯎꯟꯁꯤꯂꯔ ꯑꯣꯡ ꯁꯥꯟ ꯁꯨ ꯆꯤ ꯑꯃꯁꯨꯡ ꯄ꯭ꯔꯁꯤꯗꯦꯟꯠ ꯎ ꯋꯤꯟ ꯃꯥꯌꯦꯟꯀꯤ ꯃꯇꯥꯡꯗꯗꯤ ꯄꯥꯎ ꯑꯃꯠꯇ ꯐꯪꯗ꯭ꯔꯤ꯫ ꯊꯧꯗꯣꯛ ꯑꯁꯤ ꯀꯟꯐꯥꯔꯝ ꯇꯧꯔꯗꯨꯅ ꯃꯤꯂꯤꯇꯔꯤ ꯑꯣꯐꯤꯁꯤꯌꯦꯜ ꯑꯃꯅ ꯃꯇꯤꯛ ꯆꯥꯕ ꯃꯤꯁꯤꯡ ꯑꯄꯣꯏꯟꯠ ꯇꯧꯗꯨꯅ ꯆꯤꯐ ꯃꯤꯅꯤꯁꯇꯔꯁꯤꯡꯒꯤ ꯃꯔꯛꯇ ꯐꯝ ꯍꯣꯡꯗꯣꯛ ꯍꯣꯡꯖꯤꯟ ꯇꯧꯕ ꯌꯥꯏ ꯍꯥꯏꯅ ꯐꯣꯡꯗꯣꯛꯈꯤ꯫ ꯊꯥꯗꯣꯛꯂꯕ ꯒꯣꯚꯔꯟꯃꯦꯟꯠ ꯑꯣꯐꯤꯁꯤꯌꯦꯜꯁꯤꯡꯒꯤ ꯃꯔꯛꯇ ꯑꯣꯡ ꯁꯥꯟ ꯁꯨ ꯆꯤꯒꯤ ꯔꯨꯂꯤꯡ ꯄꯥꯔꯇꯤ ꯅꯦꯁꯅꯦꯜ ꯂꯤꯒ ꯐꯣꯔ ꯗꯦꯃꯣꯀ꯭ꯔꯦꯁꯤꯒꯤ ꯌꯥꯎꯔꯤ ꯍꯥꯏꯅ ꯑꯣꯐꯤꯁꯤꯌꯦꯜ ꯑꯗꯨꯅ ꯍꯥꯏꯈꯤ꯫ ꯇꯥꯇꯃꯥꯗꯥꯎ ꯍꯥꯏꯔꯒꯁꯨ ꯈꯪꯅꯕ ꯃꯤꯂꯤꯇꯔꯤꯅ ꯀꯨ ꯇꯧꯔꯕ ꯃꯇꯨꯡꯗ ꯌꯥꯝꯅ ꯆꯥꯎꯅ ꯀꯦꯕꯤꯅꯦꯠ ꯔꯤꯁꯐꯜꯒꯤ ꯋꯥꯐꯝ ꯂꯥꯎꯊꯣꯛꯈꯤ꯫ ꯃꯁꯤꯗ ꯃꯤꯅꯤꯁꯇ꯭ꯔꯤ 11ꯗ ꯑꯅꯧꯕ ꯀꯌꯥ ꯍꯥꯞꯈꯤ ꯑꯃꯁꯨꯡ ꯗꯤꯄꯨꯇꯤ ꯃꯤꯅꯤꯁꯇꯔ 24ꯅ ꯂꯧꯊꯣꯛꯈꯤ ꯍꯥꯏꯔꯤ꯫ ꯌꯨꯅꯤꯌꯟ ꯆꯤꯐ ꯖꯁꯇꯤꯁ ꯑꯃꯁꯨꯡ ꯁꯨꯄ꯭ꯔꯤꯝ ꯀꯣꯔꯠꯀꯤ ꯖꯖꯁꯤꯡ ꯑꯃꯗꯤ ꯁ꯭ꯇꯦꯠ ꯍꯥꯏ ꯀꯣꯔꯠꯀꯤ ꯆꯤꯐ ꯖꯁꯇꯤꯁ ꯑꯃꯁꯨꯡ ꯖꯖꯁꯤꯡꯗꯤ ꯂꯧꯊꯣꯛꯈꯤꯗꯦ ꯍꯥꯏꯅ ꯃꯤꯂꯤꯇꯔꯤꯅ ꯊꯥꯗꯣꯔꯛꯄ ꯋꯥꯔꯣꯜ ꯑꯃꯗ ꯍꯥꯏꯈꯤ꯫ ꯑꯦꯟꯇꯤ ꯀꯔꯞꯁꯟ ꯀꯃꯤꯁꯟꯒꯤ ꯃꯦꯝꯕꯔꯁꯤꯡ, ꯃ꯭ꯌꯥꯟꯃꯥꯔ ꯅꯦꯁꯅꯦꯜ ꯍ꯭ꯌꯨꯃꯦꯟ ꯔꯥꯏꯠꯁ ꯀꯃꯤꯁꯟꯒꯤ ꯚꯥꯏꯁ ꯆꯦꯌꯔꯃꯦꯟ ꯑꯃꯁꯨꯡ ꯃꯦꯝꯕꯔꯁꯤꯡꯁꯨ ꯑꯣꯐꯤꯁꯇ ꯃꯈꯥ ꯇꯥꯅ ꯂꯩꯍꯟꯈꯤ ꯍꯥꯏꯔꯤ꯫ ꯂꯩꯕꯥꯛ ꯑꯁꯤꯗ ꯃꯤꯂꯤꯇꯔꯤ ꯀꯨ ꯇꯧꯕꯒꯤ ꯊꯧꯗꯣꯛ ꯊꯣꯛꯂꯤꯕ ꯑꯁꯤ ꯆꯍꯤ 50ꯔꯣꯝ ꯃꯤꯂꯤꯇꯔꯤꯅ ꯄꯥꯜꯂꯕ ꯃꯇꯨꯡꯗ ꯍꯧꯈꯤꯕ ꯆꯍꯤ 10ꯑꯁꯤꯗ ꯗꯦꯃꯣꯀ꯭ꯔꯦꯁꯤꯗ ꯑꯣꯟꯊꯣꯛꯈ꯭ꯔꯕ ꯃꯇꯨꯡꯗꯅꯤ꯫ ꯃꯤꯂꯤꯇꯔꯤꯅ ꯗ꯭ꯔꯥꯐ ꯇꯧꯕ ꯂꯩꯕꯥꯛ ꯑꯁꯤꯒꯤ ꯀꯟꯁꯇꯤꯇ꯭ꯌꯨꯁꯟꯗ ꯑꯔꯨꯕ ꯐꯤꯕꯝ ꯂꯥꯛꯄ ꯃꯇꯝꯗ ꯃꯤꯂꯤꯇꯔꯤꯅ ꯈꯨꯠ ꯊꯤꯡꯖꯤꯟꯕ ꯌꯥꯏ ꯍꯥꯏꯕ ꯋꯥꯐꯝ ꯌꯥꯎꯔꯤ꯫ ꯃꯁꯤꯒꯤ ꯄ꯭ꯔꯣꯚꯤꯖꯟ ꯑꯁꯤꯒꯤ ꯈꯨꯗꯣꯡꯆꯥꯕ ꯂꯧꯗꯨꯅ ꯃꯤꯂꯤꯇꯔꯤꯅ ꯆꯍꯤ ꯑꯃꯒꯤ ꯑꯣꯏꯅ ꯂꯩꯉꯥꯛ ꯁꯥꯁꯟ ꯄꯥꯏꯁꯤꯟꯅꯕ ꯐꯤꯔꯦꯞ ꯂꯧꯈꯤꯕꯅꯤ꯫ ꯃ꯭ꯌꯥꯟꯃꯥꯔꯗ ꯄꯥꯡꯊꯣꯛꯈꯤꯕ ꯃꯤꯈꯜꯗ ꯁꯨ ꯆꯤꯒꯤ ꯄꯥꯔꯇꯤ NLDꯅ ꯁꯤꯠ 100ꯗ 80ꯒꯤ ꯃꯊꯛꯇ ꯐꯪꯈꯤ ꯑꯃꯁꯨꯡ ꯄꯥꯔꯂꯥꯃꯦꯟꯠꯇ ꯃꯦꯖꯣꯔꯤꯇꯤ ꯑꯣꯏꯕꯒꯤ ꯆꯥꯡ ꯍꯦꯟꯒꯠꯈꯤꯕꯗꯒꯤ ꯃꯤꯂꯤꯇꯔꯤꯅ ꯃꯤꯈꯜ ꯅꯝꯊꯥꯛ ꯇꯧꯏ ꯍꯥꯏꯅ ꯆꯤꯡꯅꯗꯨꯅ ꯊꯤꯖꯤꯟ ꯍꯨꯝꯖꯤꯟꯕꯒꯤ ꯊꯕꯛ ꯆꯠꯊꯈꯤ꯫ ꯃꯤꯂꯤꯇꯔꯤꯅ ꯇꯧꯔꯛꯄ ꯆꯥꯔꯖ ꯑꯁꯤ ꯏꯂꯦꯛꯁꯟ ꯀꯃꯤꯁꯟꯅ ꯔꯤꯖꯦꯛ ꯇꯧꯈꯤ꯫ ꯃꯤꯂꯤꯇꯔꯤ ꯀꯨ ꯇꯧꯕ ꯑꯁꯤꯒꯤ ꯃꯥꯌꯣꯛꯇ ꯃꯤꯌꯥꯝꯅ ꯏꯍꯧ ꯍꯧꯕꯤꯌꯨ ꯍꯥꯏꯅ ꯑꯣꯡ ꯁꯥꯟ ꯁꯨ ꯆꯤꯅ ꯑꯄꯤꯜ ꯇꯧꯈꯤ꯫ ꯑꯇꯣꯞꯄ ꯄꯥꯎ ꯑꯃꯅ, UKꯗ ꯊꯦꯡꯅꯕ ꯑꯅꯧꯕ ꯁ꯭ꯇ꯭ꯔꯦꯟ ꯑꯗꯨ ꯃꯈꯥ ꯇꯥꯅ ꯃ꯭ꯌꯨꯇꯦꯠ ꯇꯧꯔꯦ ꯍꯥꯏꯅ ꯁꯥꯏꯟꯇꯤꯁꯁꯤꯡꯅ ꯊꯥꯖꯔꯤ꯫ ꯌꯥꯝꯅ ꯍꯦꯟꯅ ꯂꯧꯅꯒꯟꯕ ꯑꯃꯁꯨꯡ ꯍꯦꯟꯅꯁꯨ ꯁꯥꯊꯤꯕ ꯅꯣꯚꯦꯜ ꯀꯣꯔꯣꯅꯥ ꯚꯥꯏꯔꯁꯀꯤ ꯁ꯭ꯇ꯭ꯔꯦꯟ ꯑꯃ ꯃꯃꯥꯡ ꯆꯍꯤꯒꯤ ꯑꯔꯣꯏꯕ ꯁꯔꯨꯛꯇ ꯈꯥ ꯏꯪꯂꯦꯟꯗ ꯊꯦꯡꯅꯈꯤꯕ ꯑꯗꯨ ꯃꯈꯥ ꯇꯥꯅ ꯃ꯭ꯌꯨꯇꯦꯠ ꯇꯧꯔꯦ ꯍꯥꯏꯅ ꯆꯤꯡꯅꯔꯤ ꯍꯥꯏꯅ ꯉꯁꯤ ꯌꯨꯅꯥꯏꯇꯦꯗ ꯀꯤꯡꯗꯝꯒꯤ ꯁꯥꯏꯟꯇꯤꯁꯁꯤꯡꯅ ꯋꯥꯔꯅꯤꯡ ꯇꯧꯈ꯭ꯔꯦ꯫ ꯏꯪꯂꯦꯟꯒꯤ ꯀꯦꯟ ꯂꯝꯗꯝꯗ ꯊꯦꯡꯅꯈꯤꯕꯒꯤꯗꯃꯛ ꯀꯦꯟ ꯚꯦꯔꯤꯌꯦꯟꯠ ꯍꯥꯏꯅ ꯃꯃꯤꯡ ꯊꯣꯟꯈꯤꯕ ꯁꯦꯝꯄꯜꯁꯤꯡ ꯇꯦꯁ ꯇꯧꯕꯗ ꯁꯥꯎꯊ ꯑꯐ꯭ꯔꯤꯀꯥ ꯑꯃꯁꯨꯡ ꯕ꯭ꯔꯥꯖꯤꯜꯗ ꯍꯥꯟꯅ ꯊꯦꯡꯅꯔꯕ E484K ꯀꯧꯕ ꯃ꯭ꯌꯨꯇꯦꯁꯟ ꯑꯃ ꯊꯦꯡꯅꯈꯤ ꯍꯥꯏꯔꯤ꯫ ꯃꯁꯤꯒꯤ ꯃ꯭ꯌꯨꯇꯦꯁꯟ ꯑꯁꯤ ꯃꯤꯑꯣꯏꯕꯒꯤ ꯏꯝꯃ꯭ꯌꯨꯟ ꯁꯤꯁꯇꯦꯝ ꯅꯥꯟꯊꯣꯛꯄ ꯉꯝꯃꯤ ꯑꯃꯁꯨꯡ ꯍꯧꯖꯤꯛ ꯁꯤꯖꯤꯟꯅꯔꯤꯕ ꯚꯦꯛꯁꯤꯟꯁꯤꯡꯁꯤ ꯏꯀꯥꯟ ꯀꯥꯟꯅꯗꯧꯕ ꯃꯥꯟꯗꯦ ꯍꯥꯏꯔꯤ꯫ E484K ꯍꯥꯏꯔꯤꯕ ꯃ꯭ꯌꯨꯇꯦꯁꯟ ꯑꯁꯤ ꯍꯧꯖꯤꯛꯃꯛꯀꯤ ꯑꯣꯏꯅꯗꯤ ꯃꯤ ꯈꯔ ꯈꯛꯇꯗ ꯊꯦꯡꯅꯕꯅꯤ, ꯑꯗꯨꯕꯨ ꯃꯁꯤ ꯊꯣꯔꯛꯄ ꯑꯁꯤ ꯌꯥꯝꯅ ꯅꯨꯡꯅꯥꯡꯕ ꯄꯣꯛꯅꯤꯡꯉꯥꯏ ꯑꯣꯏꯔꯤ꯫ ꯍꯧꯖꯤꯛ ꯂꯩꯔꯤꯕ ꯚꯦꯛꯁꯤꯟꯁꯤꯡ ꯑꯁꯤ ꯃꯁꯤꯒꯤ ꯃ꯭ꯌꯨꯇꯦꯁꯟ ꯑꯁꯤꯗꯗꯤ ꯀꯌꯥ ꯀꯥꯟꯅꯗꯧ ꯃꯥꯟꯗꯦ ꯍꯥꯏꯅ ꯂꯤꯗ ꯔꯤꯁꯔꯆꯔ ꯄ꯭ꯔꯣꯐꯦꯁꯔ ꯔꯕꯤ ꯒꯨꯞꯇꯥꯅ ꯍꯥꯏꯈꯤ꯫ ꯃꯁꯤꯒꯤ ꯃ꯭ꯌꯨꯇꯦꯁꯟ ꯑꯁꯤ ꯃꯈꯥ ꯇꯥꯅ ꯑꯍꯣꯡꯕ ꯂꯥꯛꯈꯤꯒꯅꯤ ꯍꯥꯏꯅ ꯊꯥꯖꯩ, ꯃꯔꯝ ꯑꯗꯨꯅ ꯚꯦꯛꯁꯤꯟꯁꯤꯡꯁꯨ ꯁꯦꯝꯗꯣꯛꯄ ꯗꯔꯀꯥꯔ ꯇꯥꯒꯅꯤ꯫ ꯄ꯭ꯔꯤꯊꯤꯕꯤ ꯁꯤꯟꯕ ꯊꯨꯡꯅ ꯁꯟꯗꯣꯛꯈꯤꯗꯅꯕꯒꯤꯗꯃꯛꯇ ꯌꯥꯝꯅ ꯊꯨꯅ ꯚꯦꯛꯁꯤꯟ ꯀꯥꯞꯍꯧꯕ ꯇꯥꯏ ꯍꯥꯏꯅ ꯒꯨꯞꯇꯥꯅ ꯍꯥꯏꯈꯤ꯫ ꯑꯇꯣꯞꯄ ꯄꯥꯎ ꯑꯃꯅ, ꯎꯟ ꯄꯨꯕ ꯅꯣꯡꯂꯩ ꯅꯨꯡꯁꯤꯠꯅ ꯃꯔꯝ ꯑꯣꯏꯗꯨꯅ ꯅ꯭ꯌꯨ ꯌꯣꯔꯛꯇ ꯏꯃꯔꯖꯦꯟꯁꯤ ꯂꯥꯎꯊꯣꯛꯈ꯭ꯔꯦ꯫ ꯌꯨꯅꯥꯏꯇꯦꯗ ꯁ꯭ꯇꯦꯠꯁꯀ ꯅ꯭ꯌꯨ ꯌꯣꯔꯛꯀ ꯎꯟ ꯄꯨꯕ ꯑꯀꯟꯕ ꯅꯣꯡꯂꯩ ꯅꯨꯡꯁꯤꯠ ꯍꯨꯝꯖꯤꯜꯂꯛꯇꯨꯅ ꯃꯍꯧꯁꯥꯒꯤ ꯄꯨꯟꯁꯤꯗ ꯌꯥꯝꯅ ꯑꯀꯥꯏꯕ ꯊꯣꯛꯍꯟꯈꯤꯕꯗꯒꯤ ꯏꯃꯔꯖꯦꯟꯁꯤ ꯂꯥꯎꯊꯣꯛꯇꯨꯅ ꯗꯔꯀꯥꯔ ꯑꯣꯏꯕ ꯈꯣꯡꯊꯥꯡꯁꯤꯡ ꯂꯧꯈꯠꯄ ꯍꯧꯈ꯭ꯔꯦ ꯍꯥꯏꯔꯤ꯫ ꯒꯕꯔꯅꯔ ꯑꯦꯟꯗ꯭ꯔꯤꯌꯨ ꯀꯨꯑꯣꯃꯣꯅ ꯐꯣꯡꯗꯣꯛꯈꯤꯕ ꯃꯇꯨꯡ ꯏꯟꯅ, ꯅ꯭ꯌꯨ ꯌꯣꯔꯛꯀꯤ ꯁ꯭ꯇꯦꯠꯀꯤ ꯂꯣꯡ ꯑꯥꯏꯂꯦꯟ, ꯅ꯭ꯌꯨ ꯌꯣꯔꯛ ꯁꯤꯇꯤ ꯑꯃꯁꯨꯡ ꯍꯗꯁꯟ ꯚꯦꯂꯤꯗ ꯂꯩꯕ ꯀꯥꯎꯟꯇꯤ ꯇꯔꯦꯠꯇ ꯏꯃꯔꯖꯦꯟꯁꯤ ꯂꯥꯎꯊꯣꯛꯈꯤ ꯍꯥꯏꯔꯤ꯫ ꯅꯣꯡꯂꯩ ꯅꯨꯡꯁꯤꯠ ꯑꯁꯤ ꯑꯔꯨꯕ ꯑꯃ ꯑꯣꯏꯔꯦ, ꯃꯈꯥ ꯇꯥꯅ ꯄꯨꯡ ꯑꯃꯗ ꯏꯟꯆꯤ 2ꯒꯤ ꯆꯥꯡꯗ ꯎꯟ ꯇꯥꯒꯅꯤ ꯍꯥꯏꯅ ꯊꯥꯖꯔꯤꯕ ꯑꯁꯤꯅ ꯑꯩꯈꯣꯏꯒꯤ ꯂꯝꯕꯤꯗ ꯌꯥꯝꯅ ꯆꯥꯎꯅ ꯈꯨꯗꯣꯡꯊꯤꯅꯤꯡꯉꯥꯏ ꯑꯣꯏꯍꯟꯒꯅꯤ ꯍꯥꯏꯅ ꯊꯥꯖꯔꯤ ꯍꯥꯏꯅ ꯀꯨꯃꯣꯅ ꯐꯣꯡꯗꯣꯛꯈꯤꯕ ꯋꯥꯔꯣꯜ ꯑꯃꯗ ꯍꯥꯏꯈꯤ꯫ ꯑꯁꯨꯝꯅ ꯌꯥꯝꯅ ꯆꯥꯎꯅ ꯎꯟ ꯇꯥꯕ ꯃꯇꯝꯗ ꯂꯝꯕꯤ ꯁꯦꯡꯗꯣꯛꯄꯒꯤ ꯊꯕꯛꯇ ꯑꯋꯥꯕ ꯀꯌꯥ ꯑꯣꯏꯍꯜꯂꯤ꯫ ꯅ꯭ꯌꯨ ꯌꯣꯔꯛ ꯃꯆꯥꯁꯤꯡꯅ ꯋꯥꯐꯝꯁꯤ ꯃꯌꯦꯛ ꯁꯦꯡꯅ ꯈꯪꯁꯅꯨ, ꯃꯗꯨꯗꯤ ꯌꯨꯝꯗꯒꯤ ꯍꯦꯟꯗꯣꯛꯄꯤꯒꯅꯨ ꯑꯃꯁꯨꯡ ꯂꯝꯕꯤꯗ ꯆꯠꯄꯤꯒꯅꯨ꯫ ꯇꯉꯥꯏ ꯐꯗꯅ ꯆꯠꯇꯕ ꯌꯥꯗ꯭ꯔꯦ ꯍꯥꯏꯔꯕꯗꯤ ꯅꯨꯃꯤꯠ ꯌꯨꯡꯕ ꯃꯃꯥꯡꯗ ꯄꯟꯊꯨꯡꯐꯝꯗ ꯌꯧꯕꯤꯌꯨ ꯑꯃꯁꯨꯡ ꯃꯇꯝ ꯈꯔꯗꯤ ꯌꯨꯝꯗ ꯂꯩꯕ ꯇꯥꯔꯦ ꯍꯥꯏꯕꯁꯤ ꯋꯥꯈꯜ ꯇꯧꯕꯤꯌꯨ꯫ ꯑꯩꯈꯣꯏꯅ ꯑꯋꯥꯕꯁꯤ ꯑꯃꯨꯛ ꯍꯟꯅ ꯃꯥꯌꯣꯛꯅꯔꯤ, ꯃꯁꯤꯗꯒꯤ ꯑꯩꯈꯣꯏ ꯑꯃꯨꯛꯀꯁꯨ ꯅꯥꯟꯊꯣꯛꯀꯅꯤ ꯍꯥꯏꯅ ꯒꯕꯔꯅꯔꯅ ꯍꯥꯏꯈꯤ꯫ ꯃꯍꯧꯁꯥꯒꯤ ꯊꯧꯗꯣꯛ ꯑꯁꯤꯅ ꯃꯔꯝ ꯑꯣꯏꯗꯨꯅ ꯁꯕꯋꯦ ꯁꯥꯔꯚꯤꯁ, ꯂꯣꯡ ꯑꯥꯏꯂꯦꯟ ꯔꯦꯜꯔꯣꯗꯀꯤ ꯁꯔꯨꯛ ꯈꯔ ꯑꯃꯁꯨꯡ ꯃꯦꯇ꯭ꯔꯣ ꯅꯣꯔꯊꯇ ꯃꯈꯥ ꯇꯥꯅ ꯊꯦꯡꯊꯕ ꯅꯠꯇ꯭ꯔꯒ ꯑꯣꯄꯔꯦꯁꯟ ꯂꯦꯞꯄꯒꯤ ꯐꯤꯕꯝ ꯂꯥꯛꯀꯅꯤ ꯍꯥꯏꯔꯤ꯫ ꯎꯟ ꯇꯥꯕꯒꯤ ꯊꯧꯗꯣꯛ ꯑꯁꯤꯅ ꯃꯔꯝ ꯑꯣꯏꯗꯨꯅ ꯄꯥꯛ ꯁꯟꯅ ꯚꯦꯛꯁꯤꯟ ꯀꯥꯞꯊꯣꯛꯀꯗꯕ ꯁꯦꯟꯇꯔ ꯃꯉꯥ ꯑꯃꯁꯨꯡ ꯄꯣꯞ-ꯑꯞ ꯁꯥꯏꯠ ꯇꯔꯨꯛꯇ ꯚꯦꯛꯁꯤꯟ ꯀꯥꯞꯊꯣꯛꯅꯕ ꯊꯧꯔꯥꯡ ꯇꯧꯈꯤꯕ ꯑꯗꯨ ꯆꯌꯣꯜ ꯑꯁꯤꯒꯤ ꯑꯔꯣꯏꯕ ꯁꯔꯨꯛꯇ ꯌꯩꯊꯣꯛꯈ꯭ꯔꯦ ꯍꯥꯏꯔꯤ꯫ ꯅꯣꯡꯂꯩ ꯅꯨꯡꯁꯤꯠ ꯍꯨꯝꯖꯤꯜꯂꯛꯄꯗꯒꯤ ꯊꯧꯗꯣꯛ ꯑꯁꯤ ꯃꯇꯝ ꯈꯔ ꯁꯥꯡꯊꯅ ꯑꯋꯥꯕ ꯇꯥꯍꯟꯒꯗꯕ ꯊꯧꯗꯣꯛ ꯑꯣꯏꯔꯤ꯫ ꯎꯟ ꯇꯥꯔꯤꯕꯁꯤ ꯑꯋꯥꯡ ꯄꯥꯡꯅ ꯁꯟꯗꯣꯛꯀꯅꯤ ꯑꯃꯁꯨꯡ ꯑꯋꯥꯡ ꯄꯥꯡꯅ ꯍꯨꯝꯕꯒ ꯏꯔꯣꯏꯅꯅ ꯎꯟ ꯇꯥꯕꯒꯤ ꯆꯥꯡꯁꯨ ꯀꯟꯁꯤꯜꯂꯛꯇꯨꯅ ꯄꯨꯡ ꯑꯃꯗ ꯏꯟꯆꯤ 1ꯗꯒꯤ 3 ꯐꯥꯎꯕꯗ ꯍꯦꯟꯒꯠꯂꯛꯀꯅꯤ ꯍꯥꯏꯅ ꯅ꯭ꯌꯨ ꯌꯣꯔꯛ ꯁ꯭ꯇꯦꯠ ꯒꯚꯔꯟꯃꯦꯟꯠꯅ ꯊꯥꯗꯣꯔꯛꯈꯤꯕ ꯋꯥꯔꯣꯜ ꯑꯃꯗ ꯍꯥꯏꯈꯤ꯫ ꯑꯇꯣꯞꯄ ꯄꯥꯎ ꯑꯃꯅ, UGCꯒꯤ ꯅꯦꯠ ꯑꯦꯛꯖꯥꯝ ꯃꯦ 2ꯗꯒꯤ ꯍꯧꯔꯒꯅꯤ꯫ ꯏꯗꯨꯀꯦꯁꯟ ꯃꯤꯅꯤꯁꯇ꯭ꯔꯤꯅ ꯂꯥꯛꯂꯤꯕ ꯃꯦ 2 ꯑꯃꯁꯨꯡ 17ꯀꯤ ꯃꯔꯛꯇ UGC net ꯄꯥꯡꯊꯣꯛꯅꯕ ꯂꯦꯞꯈ꯭ꯔꯦ꯫ ꯃꯁꯤ ꯍꯧꯖꯤꯛ ꯂꯩꯕꯥꯛ ꯑꯁꯤꯗ ꯂꯩꯔꯤꯕ ꯀꯣꯔꯣꯅꯥ ꯚꯥꯏꯔꯁꯀꯤ ꯐꯤꯕꯝ ꯑꯁꯤ ꯌꯦꯡꯂꯒ ꯂꯦꯞꯄꯅꯤ ꯍꯥꯏꯈꯤ꯫ ꯅꯦꯁꯅꯦꯜ ꯏꯂꯤꯖꯤꯕꯤꯂꯤꯇꯤ ꯇꯦꯁ ꯍꯥꯏꯕꯗꯤ NET ꯍꯥꯏꯅ ꯈꯪꯅꯔꯤꯕ ꯑꯁꯤ NTAꯅ ꯌꯨꯅꯤꯚꯔꯁꯤꯇꯤ ꯒ꯭ꯔꯥꯟꯠꯁ ꯀꯃꯤꯁꯟ ꯍꯥꯏꯕꯗꯤ UGCꯒꯤ ꯃꯥꯏꯀꯩꯗꯒꯤ ꯖꯨꯅꯤꯌꯔ ꯔꯤꯁꯔꯆ ꯐꯦꯂꯣꯁꯤꯞ ꯄꯤꯅꯕ ꯑꯃꯁꯨꯡ ꯏꯟꯗꯤꯌꯟ ꯌꯨꯅꯤꯚꯔꯁꯤꯇꯤ ꯑꯃꯗꯤ ꯀꯣꯂꯦꯖꯁꯤꯡꯗ ꯑꯦꯁꯤꯁꯇꯦꯟꯠ ꯄ꯭ꯔꯣꯐꯦꯁꯔꯒꯤ ꯄꯣꯁꯠ ꯍꯥꯞꯅꯕꯒꯤ ꯈꯟꯒꯠꯅꯕ ꯄꯥꯡꯊꯣꯛꯄꯅꯤ ꯍꯥꯏꯅ ꯌꯨꯅꯤꯌꯟ ꯏꯗꯨꯀꯦꯁꯟ ꯃꯤꯅꯤꯁꯇꯔ ꯔꯥꯃꯦꯁ ꯄꯣꯈ꯭ꯔꯤꯌꯥꯜ ꯅꯤꯁꯪꯀꯅ ꯍꯥꯏꯈꯤ꯫ ꯑꯦꯛꯖꯥꯝ ꯃꯇꯝ ꯑꯁꯤ ꯃꯦ 2, 3, 4, 5, 6, 7, 10, 11, 12, 14 ꯑꯃꯁꯨꯡ 17ꯇ ꯂꯦꯞꯂꯦ꯫ UGC net ꯑꯃꯁꯨꯡ ꯑꯇꯣꯞꯄ ꯑꯦꯛꯖꯥꯃꯤꯅꯦꯁꯟ ꯀꯌꯥ ꯊꯥꯅꯕꯒꯤꯗꯃꯛ ꯔꯦꯖꯤꯁꯇꯥꯔ ꯇꯧꯒꯗꯕ ꯃꯍꯩꯔꯣꯏꯁꯤꯡ ꯀꯌꯥ ꯂꯩꯔꯤ꯫ ꯑꯁꯤꯒꯨꯝꯕ ꯃꯍꯩꯔꯣꯏꯁꯤꯡꯁꯤꯅ ꯈꯨꯗꯣꯡꯆꯥꯅꯕꯒꯤꯗꯃꯛ UGC net ꯑꯦꯛꯖꯥꯃꯤꯅꯦꯁꯟꯒꯤ ꯃꯇꯝ ꯑꯁꯤ ꯂꯦꯞꯄꯅꯤ ꯍꯥꯏꯈꯤ꯫ ꯅꯦꯁꯅꯦꯜ ꯇꯦꯁꯇꯤꯡ ꯑꯦꯖꯦꯟꯁꯤꯅ UGC net ꯑꯁꯤ ꯁꯤꯐꯠ ꯑꯅꯤ, ꯍꯥꯏꯕꯗꯤ ꯑꯌꯨꯛꯀꯤ ꯄꯨꯡ 9ꯗꯒꯤ ꯅꯨꯃꯤꯠ ꯌꯨꯡꯕ ꯄꯨꯡ 12 ꯐꯥꯎꯕ ꯑꯃ, ꯑꯗꯨꯒ ꯑꯇꯣꯞꯄ ꯑꯃꯅ ꯅꯨꯡꯊꯤꯜ ꯄꯨꯡ 3ꯗꯒꯤ ꯅꯨꯡꯊꯤꯜꯒꯤ ꯄꯨꯡ 6 ꯐꯥꯎꯕꯅꯤ ꯍꯥꯏꯈꯤ꯫ ꯑꯦꯛꯖꯥꯝ ꯑꯁꯤꯗ ꯀ꯭ꯋꯦꯁꯟ ꯄꯦꯄꯔ ꯑꯅꯤ ꯂꯩꯒꯅꯤ꯫ ꯑꯍꯥꯟꯕꯗ ꯃꯥꯔꯛ 100 ꯑꯃꯁꯨꯡ ꯃꯜꯇꯤꯄꯜ ꯆꯣꯏꯁ ꯀ꯭ꯋꯦꯁꯟ 50 ꯑꯃꯁꯨꯡ ꯑꯅꯤꯁꯨꯕꯗ ꯃꯥꯔꯛ 200 ꯑꯃꯁꯨꯡ ꯃꯜꯇꯤꯄꯜ ꯆꯣꯏꯁ ꯀ꯭ꯋꯦꯁꯟ 100ꯅꯤ꯫ ꯍꯥꯏꯔꯤꯕ ꯀ꯭ꯋꯦꯁꯟꯁꯤꯡ ꯑꯁꯤ ꯀꯝꯄ꯭ꯌꯨꯇꯔꯗ ꯕꯦꯁ ꯇꯧꯕ CBT ꯃꯦꯊꯗꯇ ꯄꯥꯎꯈꯨꯝ ꯄꯤꯅꯕ ꯍꯣꯠꯅꯒꯗꯕꯅꯤ꯫ ꯀꯦꯟꯗꯤꯗꯦꯠꯁꯤꯡꯅ ꯅꯦꯠ ꯊꯥꯕ ꯄꯥꯝꯂꯕꯗꯤ NTA ꯋꯦꯕꯁꯥꯏꯠꯇ ꯏꯟꯐꯣꯔꯃꯦꯁꯟ ꯕ꯭ꯔꯥꯎꯖꯔꯗ ꯆꯪꯂꯒ ꯑꯀꯨꯞꯄ ꯋꯥꯔꯣꯜ ꯈꯪꯕ ꯌꯥꯒꯅꯤ꯫ ꯐꯣꯔꯝꯁꯤꯡ ꯑꯁꯤ ꯉꯔꯥꯡ ꯐꯦꯕ꯭ꯔꯨꯋꯥꯔꯤ 2ꯗꯒꯤ ꯐꯪꯈ꯭ꯔꯕꯅꯤ꯫ ꯀꯦꯟꯗꯤꯗꯦꯠꯁꯤꯡꯅ ꯃꯥꯔꯆ 2 ꯐꯥꯎꯕꯗ ꯑꯣꯟꯂꯥꯏꯟꯗ ꯑꯦꯄ꯭ꯂꯤꯀꯦꯁꯟꯁꯤꯡ ꯄꯤꯁꯤꯜꯂꯛꯀꯗꯕꯅꯤ꯫ ꯑꯦꯄ꯭ꯂꯤꯀꯦꯁꯟ ꯐꯤ ꯃꯥꯔꯆ 3 ꯐꯥꯎꯕꯗ ꯄꯤꯕ ꯌꯥꯒꯅꯤ ꯍꯥꯏꯈꯤ꯫ ꯑꯇꯣꯞꯄ ꯄꯥꯎ ꯑꯃꯅ, ꯔꯤꯄꯕ꯭ꯂꯤꯛ ꯗꯦ ꯃꯅꯨꯡꯗ ꯃꯥꯡꯈꯤꯕ ꯃꯤ 70 ꯗꯤꯜꯂꯤ ꯖꯦꯜꯗ ꯂꯩꯔꯝꯂꯦ, ꯄꯟꯖꯥꯕꯀꯤ CM꯫ ꯄꯟꯖꯥꯕꯀꯤ ꯆꯤꯐ ꯃꯤꯅꯤꯁꯇꯔ ꯑꯃꯔꯤꯟꯗꯔ ꯁꯤꯡꯍꯅ ꯅꯦꯁꯅꯦꯜ ꯀꯦꯄꯤꯇꯦꯜꯗ ꯄꯥꯡꯊꯣꯛꯈꯤꯕ ꯔꯤꯄꯕ꯭ꯂꯤꯛ ꯗꯦꯗ ꯍꯤꯡꯁꯥ ꯊꯣꯛꯄꯗꯒꯤ ꯃꯥꯡꯈ꯭ꯔꯕ ꯁ꯭ꯇꯦꯠ ꯑꯁꯤꯒꯤ ꯃꯤ 89ꯒꯤ ꯃꯅꯨꯡꯗ 70ꯗꯤ ꯗꯤꯜꯂꯤ ꯖꯦꯜꯁꯤꯡꯗ ꯂꯩꯔꯝꯂꯦ꯫ 14ꯅ ꯑꯇꯣꯞꯄ ꯃꯐꯝꯗ ꯂꯩꯔꯦ ꯍꯥꯏꯕꯒꯤ ꯄꯥꯎ ꯐꯪꯂꯦ, ꯑꯗꯨꯒ ꯃꯉꯥꯗꯤ ꯍꯧꯖꯤꯛ ꯐꯥꯎꯕ ꯊꯤꯕ ꯈꯪꯗ꯭ꯔꯤ ꯍꯥꯏꯅ ꯐꯣꯡꯗꯣꯛꯈ꯭ꯔꯦ꯫ ꯆꯤꯐ ꯃꯤꯅꯤꯁꯇꯔꯅ ꯋꯥꯐꯝ ꯑꯁꯤ ꯑꯣꯜ ꯄꯥꯔꯇꯤ ꯃꯤꯇꯤꯡꯗ ꯍꯥꯏꯈꯤꯕꯅꯤ꯫ ꯃꯍꯥꯛꯅ ꯐꯪꯈꯤꯕ ꯄꯥꯎꯒꯤ ꯃꯇꯨꯡ ꯏꯟꯅ ꯄꯟꯖꯥꯕꯇꯒꯤ ꯃꯤ ꯃꯉꯥ ꯃꯥꯡꯈ꯭ꯔꯦ, ꯃꯈꯣꯏꯕꯨ ꯐꯪꯅꯕ ꯑꯉꯝꯕ ꯊꯥꯛꯇ ꯊꯤ ꯍꯨꯝꯕꯒꯤ ꯊꯕꯛ ꯆꯠꯊꯔꯤ ꯍꯥꯏꯅ ꯃꯍꯥꯛꯅ ꯍꯥꯏꯈꯤ꯫ ꯉꯜꯂꯤꯉꯩꯗ ꯃꯍꯥꯛꯅ ꯍꯤꯔꯝ ꯑꯁꯤꯒꯤ ꯃꯇꯥꯡꯗ ꯀꯝꯄ꯭ꯂꯦꯟ ꯇꯧꯔꯛꯅꯕ ꯍꯦꯜꯞꯂꯥꯏꯟ ꯅꯝꯕꯔ 112 ꯑꯃꯁꯨ ꯃꯤꯌꯥꯝꯒꯤꯗꯃꯛ ꯂꯥꯎꯊꯣꯛꯈ꯭ꯔꯦ꯫ ꯑꯦꯗꯚꯣꯀꯦꯠ ꯖꯦꯅꯔꯦꯜ ꯑꯇꯨꯜ ꯅꯟꯗꯒꯤ ꯃꯦꯝꯕꯔ 70ꯅ ꯁꯥꯕ ꯂꯣꯌꯔꯁꯤꯡꯒꯤ ꯇꯤꯝꯅ ꯐ꯭ꯔꯤ ꯂꯤꯒꯦꯜ ꯑꯦꯗꯀ ꯂꯣꯏꯅꯅ ꯂꯧꯃꯤꯁꯤꯡꯗ ꯃꯇꯦꯡ ꯄꯥꯡꯅꯕ ꯊꯥꯈ꯭ꯔꯦ꯫ ꯖꯦꯜꯗ ꯂꯩꯈ꯭ꯔꯕ ꯃꯤꯁꯤꯡ ꯑꯗꯨ ꯎꯅꯔꯒꯅꯤ ꯑꯃꯗꯤ ꯗꯤꯜꯂꯤ ꯄꯨꯂꯤꯁꯅ ꯃꯈꯣꯏꯒꯤ ꯃꯥꯌꯣꯛꯇ ꯀꯦꯁꯁꯤꯡ ꯐꯥꯏꯜ ꯇꯧꯈ꯭ꯔꯦ ꯍꯥꯏꯅ ꯑꯃꯔꯤꯟꯗꯔ ꯁꯤꯡꯍꯅ ꯍꯥꯏꯈꯤ꯫ ꯆꯤꯐ ꯃꯤꯅꯤꯁꯇꯔꯅ ꯃꯍꯥꯛꯀꯤ ꯒꯚꯔꯟꯃꯦꯟꯠꯅ ꯊꯥ 2ꯔꯣꯝ ꯍꯦꯟꯅ ꯈꯣꯡꯖꯪ ꯆꯪꯁꯤꯜꯂꯤꯕ ꯂꯧꯃꯤꯁꯤꯡ ꯗꯤꯜꯂꯤꯒꯤ ꯕꯣꯔꯗꯔꯁꯤꯡꯗ ꯀꯦꯝꯞ ꯇꯧꯔꯤꯕꯁꯤꯡꯗ ꯄꯥꯡꯕ ꯌꯥꯕ ꯃꯇꯦꯡ ꯄꯥꯡꯒꯅꯤ ꯑꯃꯗꯤ ꯃꯈꯣꯏꯕꯨ ꯃꯌꯨꯝꯗ ꯑꯃꯨꯛ ꯍꯟꯅ ꯄꯨꯔꯛꯅꯕ ꯍꯣꯠꯅꯕꯗ ꯃꯇꯦꯡ ꯄꯥꯡꯒꯅꯤ ꯍꯥꯏꯈꯤ꯫ ꯆꯤꯐ ꯃꯤꯅꯤꯁꯇꯔꯅ ꯄꯟꯖꯥꯕꯇ ꯈꯣꯡꯖꯪ ꯆꯪꯁꯤꯜꯂꯤꯉꯩꯗ ꯂꯧꯃꯤꯁꯤꯡꯒꯤ ꯃꯥꯌꯣꯛꯇ ꯀꯦꯁ 170 ꯔꯦꯖꯤꯁꯇꯥꯔ ꯇꯧꯈꯤ ꯍꯥꯏꯅ ꯐꯣꯡꯗꯣꯛꯈꯤ꯫ ꯑꯃꯔꯣꯝꯗ, ꯍꯧꯈꯤꯕ ꯇꯥꯡ 26ꯇ ꯄꯥꯡꯊꯣꯛꯈꯤꯕ ꯔꯤꯄꯕ꯭ꯂꯤꯛ ꯗꯦꯗ ꯁꯔꯨꯛ ꯌꯥꯈꯤꯕ ꯇ꯭ꯔꯦꯛꯇꯔ ꯄꯦꯔꯦꯗ ꯃꯅꯨꯡꯗ ꯍꯤꯡꯁꯥ ꯊꯣꯛꯈꯤꯕꯗꯒꯤ ꯑꯁꯣꯛ ꯑꯄꯟ ꯀꯌꯥ ꯌꯥꯎꯔꯤ꯫ ꯊꯧꯗꯣꯛ ꯑꯗꯨꯗ ꯄꯦꯟꯗꯗꯨꯅ ꯔꯥꯁꯇ꯭ꯔꯤꯌꯥ ꯀꯤꯁꯥꯟ ꯃꯖꯗꯨꯔ ꯁꯪꯒꯊꯟ ꯑꯃꯁꯨꯡ ꯚꯥꯔꯇꯤꯌꯥ ꯀꯤꯁꯥꯟ ꯌꯨꯅꯤꯌꯟꯒꯤ ꯚꯥꯅꯨ ꯐꯦꯛꯁꯟ ꯍꯟꯗꯣꯛꯂꯦ ꯍꯥꯏꯅ ꯂꯥꯎꯊꯣꯛꯈꯤꯕꯅꯤ꯫ ꯍꯤꯡꯁꯥ ꯑꯗꯨ ꯀꯟꯗꯦꯝ ꯇꯧꯏ ꯍꯥꯏꯅ ꯐꯣꯡꯗꯣꯛꯂꯗꯨꯅ ꯔꯥꯁꯇ꯭ꯔꯤꯌꯥ ꯀꯤꯁꯥꯟ ꯃꯖꯗꯨꯔ ꯁꯪꯒꯊꯟꯒꯤ ꯂꯨꯆꯤꯡꯕ ꯚꯤꯝ ꯁꯤꯡꯍꯅ ꯍꯥꯏ, ꯈꯣꯡꯖꯪ ꯑꯁꯤ ꯆꯪꯁꯤꯟꯈꯤꯕꯅꯤ, ꯑꯗꯨꯕꯨ ꯃꯁꯤꯒꯤ ꯃꯑꯣꯡ ꯑꯁꯤꯃꯗꯤ ꯇꯧꯔꯔꯣꯏ꯫ ꯀꯅꯥꯒꯨꯝꯕ ꯈꯔꯅ ꯃꯥꯏꯀꯩ ꯑꯁꯤ ꯇꯣꯉꯥꯟꯅ ꯆꯠꯂꯛꯄ ꯑꯁꯤꯗ ꯑꯩ ꯈꯣꯡꯖꯪ ꯑꯁꯤꯗ ꯃꯥꯡꯖꯤꯜ ꯊꯥꯕ ꯉꯝꯂꯔꯣꯏ, ꯃꯈꯣꯏ ꯃꯥꯏ ꯄꯥꯛꯄ ꯑꯣꯏꯔꯁꯅꯨ ꯍꯥꯏꯅ ꯑꯐꯕ ꯄꯥꯎꯖꯦꯜ ꯄꯤꯔꯤ, ꯑꯗꯨꯕꯨ ꯔꯥꯁꯇ꯭ꯔꯤꯌꯥ ꯀꯤꯁꯥꯟ ꯃꯖꯗꯨꯔ ꯁꯪꯒꯊꯟꯗꯤ ꯑꯁꯤꯒꯨꯝꯕ ꯈꯣꯡꯖꯪ ꯑꯁꯤꯗꯒꯤ ꯍꯟꯗꯣꯛꯂꯦ ꯍꯥꯏꯅ ꯚꯤꯝ ꯁꯤꯡꯍꯅ ꯄꯥꯎꯃꯤꯁꯤꯡꯗ ꯍꯥꯏꯈꯤ꯫ ꯑꯩꯈꯣꯏꯅ MSP guarantee ꯐꯪꯗ꯭ꯔꯤꯕ ꯐꯥꯎꯕ ꯄ꯭ꯔꯣꯇꯦꯁ ꯑꯁꯤ ꯃꯈꯥ ꯆꯠꯊꯒꯅꯤ, ꯑꯗꯨꯕꯨ ꯑꯁꯤꯒꯨꯝꯕ ꯃꯑꯣꯡꯒꯤ ꯄ꯭ꯔꯣꯇꯦꯁ ꯑꯁꯤꯗꯤ ꯑꯩ ꯌꯥꯎꯔꯔꯣꯏ꯫ ꯑꯩꯈꯣꯏꯅ ꯁꯍꯤꯗ ꯑꯣꯏꯅꯕ ꯅꯠꯇ꯭ꯔꯒ ꯐꯨꯕ ꯆꯩꯕꯒꯤ ꯊꯧꯑꯣꯡ ꯑꯁꯤ ꯃꯥꯌꯣꯛꯅꯅꯕ ꯃꯥꯏꯀꯩꯗꯒꯤ ꯂꯥꯛꯂꯔꯣꯏ ꯍꯥꯏꯅ ꯅꯨꯡꯉꯥꯏꯇꯅ ꯃꯍꯥꯛꯅ ꯍꯥꯏꯈꯤ꯫ ꯗꯤꯜꯂꯤꯗ ꯊꯣꯛꯈꯤꯕ ꯍꯤꯡꯁꯥꯒꯤ ꯊꯧꯗꯣꯛ ꯑꯗꯨꯒ ꯃꯔꯤ ꯂꯩꯅꯅ ꯗꯤꯜꯂꯤ ꯄꯨꯂꯤꯁꯅ FIRꯁꯤꯡ ꯂꯧꯃꯤꯁꯤꯡꯒꯤ ꯂꯨꯆꯤꯡꯕ ꯔꯥꯀꯦꯁ ꯇꯤꯀꯥꯌꯠ ꯑꯃꯁꯨꯡ ꯑꯇꯣꯞꯄꯁꯤꯡꯒꯤ ꯃꯥꯌꯣꯛꯇ ꯔꯦꯖꯤꯁꯇꯥꯔ ꯇꯧꯈ꯭ꯔꯦ꯫ ꯔꯤꯄꯕ꯭ꯂꯤꯛ ꯗꯦꯗ ꯊꯣꯛꯈꯤꯕ ꯍꯤꯡꯁꯥꯒꯤ ꯊꯧꯗꯣꯛ ꯑꯗꯨꯗ ꯄꯨꯂꯤꯁ 300 ꯍꯦꯟꯅ ꯁꯣꯛꯈꯤ, ꯂꯣꯏꯅꯅ ꯊꯧꯗꯣꯛ ꯑꯗꯨꯒ ꯃꯔꯤ ꯂꯩꯅꯅ ꯄꯨꯂꯤꯁꯅ ꯃꯤ 200 ꯐꯥꯈꯤ ꯑꯃꯗꯤ FIR 22 register ꯇꯧꯈ꯭ꯔꯕꯅꯤ꯫ ꯇ꯭ꯔꯦꯛꯇꯔ ꯄꯦꯔꯦꯗ ꯑꯗꯨꯗ ꯐꯥꯔꯃꯔ ꯌꯨꯅꯤꯌꯟꯁꯤꯡꯅ ꯐꯥꯔꯝ ꯂꯣ ꯑꯍꯨꯝ ꯑꯗꯨ ꯃꯨꯊꯠꯂꯨ ꯍꯥꯏꯅ ꯗꯤꯃꯥꯟ ꯇꯧꯈꯤ꯫ ꯃꯗꯨꯗꯒꯤ ꯍꯤꯡꯁꯥ ꯑꯣꯏꯔꯛꯇꯨꯅ ꯄꯨꯂꯤꯁꯀ ꯑꯀꯟꯕ ꯃꯑꯣꯡꯗ ꯈꯨꯠ ꯊꯣꯛꯅꯔꯛꯈꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫